ꯒꯨꯗ ꯃꯣꯔꯅꯤꯡ, ꯅꯨꯡꯁꯤꯔꯕ ꯃꯔꯨꯞꯂꯣꯏꯁꯤꯡ꯫ ꯉꯁꯤꯁꯦ ꯌꯦꯡꯉꯣ, ꯔꯥꯂꯤꯁꯦ ꯁꯤꯗ ꯇꯦꯕꯜ ꯃꯊꯛꯇ ꯇꯣꯡꯉ ꯂꯩꯔꯦ꯫ ꯌꯦꯡꯉꯣ, ꯃꯥ ꯊꯔꯣ ꯊꯔꯣ ꯑꯣꯜꯂꯤꯁꯦ꯫ ꯑꯩꯅ ꯆꯪꯉꯒ ꯃꯥꯁꯦ ꯅꯥꯟꯅꯕꯅꯦꯕ ꯃꯥꯁꯦ꯫ ꯃꯃꯩꯒꯁꯦ ꯊꯦꯛ ꯊꯦꯛ ꯇꯧꯔ ꯂꯩꯁꯦ ꯌꯦꯡꯉꯣ꯫ ꯀꯧꯔꯤꯅꯦ ꯃꯉꯣꯟꯗ ꯅꯥꯟꯕꯤꯅꯕ꯫ ꯑꯗꯨ ꯌꯦꯡꯉꯣ, ꯉꯁꯤꯁꯦ ꯊꯣꯡꯅꯥꯎꯁꯤꯗꯒꯤ ꯑꯩꯒꯤ ꯔꯣꯁ ꯁꯥꯠꯄꯒꯤ ꯃꯁꯛꯁꯦ ꯐꯖꯗ꯭ꯔꯦ ꯌꯦꯡꯉꯣ꯫ ꯈꯨꯐꯖ ꯑꯃꯅꯦ꯫ ꯑꯗꯒꯤ ꯁꯤꯅ ꯑꯩꯒꯤ ꯈꯦꯜꯅꯦ꯫ ꯈꯦꯜ ꯁꯤꯒꯤꯁꯦ ꯑꯩꯈꯣꯏ ꯉꯧꯔꯒ ꯆꯥꯕꯁꯨ ꯍꯥꯎꯕꯅꯦ꯫ ꯑꯗꯨꯒ ꯑꯗꯨꯝ ꯑꯩꯈꯣꯏꯒꯤ ꯁ꯭ꯇꯤꯔ ꯐ꯭ꯔꯥꯏ ꯇꯧꯔꯒ ꯆꯥꯕꯁꯨ ꯍꯥꯎꯕꯅꯦ꯫ ꯑꯗꯒꯤ ꯏꯔꯣꯟꯕꯁꯨ ꯍꯥꯎꯕꯅꯦ꯫ ꯑꯗꯒꯤ ꯆꯝꯅ ꯀꯥꯡꯁꯣꯏꯗ ꯑꯗꯨꯝ ꯃꯇꯠ ꯃꯇꯠ ꯍꯪꯒꯥꯝꯒꯤ ꯑꯗꯨꯃꯥꯏꯅ ꯊꯠꯂꯦꯗꯅꯀꯣ, ꯑꯗꯨꯒ ꯍꯥꯞꯄꯁꯨ ꯍꯥꯎꯕꯅꯦ꯫ ꯄꯥꯝꯕꯤ ꯑꯅꯤ ꯈꯛꯇꯅꯦ, ꯌꯥꯝ ꯊꯥꯕ ꯅꯠꯇꯦ꯫ ꯑꯗꯒꯤ ꯁꯤꯅꯦ ꯑꯩꯒꯤ ꯉꯁꯤꯒꯤ ꯒꯥꯔꯗꯦꯟꯒꯤ ꯚ꯭ꯌꯨ, ꯒꯥꯔꯗꯦꯟ ꯃꯆꯦꯠ ꯑꯃꯒꯤ ꯍꯥꯏꯇꯥꯔꯦꯀꯣ, ꯂꯣꯏꯅꯃꯛꯀꯤꯕꯨꯗꯤ ꯅꯠꯇꯦ꯫ ꯑꯗꯒꯤ ꯑꯩꯒꯤ ꯕ꯭ꯌꯨꯇꯤꯐꯨꯜ ꯒꯔꯜꯁ ꯌꯦꯡꯉꯣ, ꯀꯌꯥꯗ ꯐꯖꯅ ꯁꯥꯠꯂꯤꯅꯣ ꯌꯦꯡꯉꯣ ꯇꯣ꯫ ꯑꯗꯒꯤ ꯑꯗꯒꯤ ꯌꯦꯜꯂꯣ ꯃꯆꯨ ꯁꯥꯠꯂꯤꯁꯦ ꯁꯤꯅ ꯁꯣꯜꯃꯦꯠꯅꯤ꯫ ꯑꯗꯒꯤ ꯁꯤꯅ ꯀ꯭ꯂꯦꯃꯦꯇꯤꯁꯅꯦ, ꯑꯅꯤꯁꯨꯕ ꯆꯍꯤꯅꯦ, ꯍꯟꯗꯛꯅ ꯑꯅꯤꯁꯨꯕ ꯆꯍꯤ꯫ ꯃꯃꯥꯡꯒꯤ ꯆꯍꯤꯗꯗꯤ ꯌꯥꯝ ꯁꯥꯠꯇꯦ, ꯑꯗꯣ ꯍꯟꯗꯛꯀꯤꯗꯤ ꯌꯥꯝ ꯐꯖꯅ ꯁꯥꯠꯂꯦ꯫ ꯑꯗꯒꯤ ꯑꯥꯗ ꯄꯤꯡꯛ ꯃꯆꯨ ꯑꯃ ꯍꯧꯔꯤꯁꯦ, ꯑꯁꯤꯁꯤꯅ ꯄꯤꯌꯔ ꯗꯦ ꯔꯣꯖꯥꯅꯤ, ꯁꯥꯠꯄ ꯍꯧꯔꯛꯑꯦ꯫ ꯑꯗꯨ ꯃꯅꯤꯡꯗꯁꯨ ꯑꯃ ꯍꯧꯋꯦ꯫ ꯑꯗꯣ ꯑꯩꯈꯣꯏꯒꯤ ꯃꯄꯣꯝ ꯄꯨꯔꯥꯁꯨ ꯁꯥꯠꯇꯣꯛꯇ꯭ꯔꯤꯕ ꯑꯃ ꯂꯩꯗꯥꯏꯅꯦ, ꯄꯣꯝ ꯁꯥꯠꯅꯕ ꯃꯇꯝꯗꯣ, ꯑꯗꯨꯏꯗꯨꯅꯦ꯫ ꯃꯄꯥꯟꯗꯤ ꯑꯁ, ꯃꯄꯣꯝꯗꯤ ꯈꯨꯄꯣꯝ ꯑꯃ ꯇꯧꯋꯦ, ꯄꯣꯝꯃꯦ ꯍꯥꯏꯁꯤꯅꯦ꯫ ꯑꯗꯒꯤ ꯑꯩꯒꯤ ꯁꯤꯗꯩꯗ ꯑꯥꯏꯔꯤꯁꯁꯦ ꯇꯨ ꯁꯤꯗ ꯒꯝꯂꯥꯗ ꯊꯥꯔꯤꯁꯦ, ꯐꯖꯅ ꯁꯥꯠꯄꯅꯦ ꯒꯝꯂꯥꯗ ꯊꯥꯔꯁꯨ ꯑꯥꯏꯔꯤꯁꯁꯦ꯫ ꯑꯗꯒꯤ ꯁꯤꯁꯤꯅ ꯒ꯭ꯂꯥꯃꯤꯁ ꯀꯦꯁꯜ ꯀꯧꯋꯦ꯫ ꯁꯤꯒꯤ ꯋꯥꯏꯠ ꯔꯣꯁꯁꯦ ꯐꯖꯗ꯭ꯔꯥ? ꯏꯪ ꯏꯪ ꯂꯥꯎꯖꯥꯠꯅꯤ ꯃꯁꯤꯒꯤ ꯔꯣꯁꯁꯦ ꯎꯕꯗꯅꯦ꯫ ꯊꯃꯣꯏꯒ ꯏꯪ ꯏꯪ ꯂꯥꯎꯋꯤꯗꯨꯅꯦ꯫ ꯄꯣꯄꯤ ꯁꯥꯠꯄ ꯂꯣꯏꯁꯤꯜꯂꯛꯑꯦ꯫ ꯃꯣꯏꯗꯤ ꯌꯥꯝꯅ ꯀꯨꯏꯅ ꯁꯥꯠꯇꯕ ꯔꯣꯁ, ꯂꯩꯁꯤꯡꯅꯦ ꯍꯥꯏꯇꯥꯔꯦ꯫ ꯑꯗꯒꯤ ꯁꯤꯅ ꯄꯤꯌꯔ ꯗꯦ ꯔꯣꯖꯥꯟ, ꯔꯦꯗ ꯚꯦꯔꯥꯏꯇꯤꯅꯦ꯫ ꯉꯁꯥꯏ ꯑꯩꯅ ꯎꯠꯈꯤꯕ ꯄꯤꯡꯛ ꯃꯆꯨꯗꯣ, ꯃꯃꯥꯡꯗ ꯍꯧꯕꯗꯣ, ꯑꯗꯨꯒꯨꯝꯕꯒꯤꯅꯦ꯫ ꯑꯗꯣ ꯁꯤꯁꯤꯅ ꯔꯦꯗ ꯚꯔꯖꯟ ꯍꯥꯏꯇꯥꯔꯦꯀꯣ꯫ ꯑꯗꯨꯝ ꯔꯦꯗ ꯃꯆꯨꯁꯤꯗꯤ ꯌꯥꯝ ꯐꯖꯅ ꯀꯩꯅꯣ ꯇꯧꯅ, ꯄꯤꯡꯛꯀꯤ ꯑꯗꯨꯃꯥꯏꯅꯗꯤ ꯁꯥꯠꯇꯦ, ꯑꯗꯨ ꯑꯣꯏꯇꯥꯔꯁꯨ ꯃꯁꯛ ꯃꯇꯧꯗꯤ ꯌꯥꯝ ꯐꯖꯩꯌꯦ ꯁꯤꯁꯦ꯫ ꯑꯗꯒꯤ ꯁꯤꯅ ꯄꯤꯛ ꯐꯦꯁ ꯀꯧꯋꯦ꯫ ꯑꯗꯣ ꯄꯤꯛ ꯐꯦꯁꯁꯦ ꯌꯥꯝ ꯁꯟꯗꯣꯛꯀꯟꯕꯅꯦ꯫ ꯌꯦꯡꯉꯨ ꯇꯨ, ꯃꯆꯦꯠ ꯑꯃꯈꯛ ꯊꯥꯕꯗꯣ ꯃꯥ ꯁꯟꯗꯣꯔꯛꯏꯅꯦ ꯃꯌꯥꯝꯁꯦ꯫ ꯑꯗꯒꯤ ꯁꯤꯁꯤꯅ ꯒꯖꯥꯅꯤꯌꯥ꯫ ꯑꯩꯅ ꯍꯥꯟꯅꯁꯨ ꯑꯩꯒꯤ ꯚꯤꯗꯤꯑꯣꯗ ꯍꯥꯏꯖꯈꯤꯕꯗꯣ, ꯒꯖꯥꯅꯤꯌꯥꯁꯤꯃꯨꯛ ꯁꯦꯟꯅꯕ ꯋꯥꯗꯕ ꯑꯅꯤ ꯁꯨꯗꯦ꯫ ꯑꯗꯨꯒ ꯑꯁꯨꯛꯀꯤ ꯃꯇꯤꯛꯁꯨ ꯁꯥꯠꯀꯟꯕ ꯂꯩꯅꯤ꯫ ꯑꯗꯒꯤ ꯑꯥꯗꯒꯤ ꯄꯤꯡꯛ ꯃꯆꯨꯁꯦ, ꯁꯤꯁꯤꯅ ꯁꯝꯃꯔ ꯔꯣꯃꯥꯟꯁ ꯀꯧꯋꯦ꯫ ꯁꯤꯁꯨ ꯃꯄꯣꯝ ꯌꯥꯝ ꯌꯥꯎꯏ, ꯃꯄꯣꯝ ꯈꯨꯁꯥꯠ ꯑꯃ ꯇꯧꯔꯤ꯫ ꯍꯌꯦꯡ ꯄꯨꯟꯅ ꯁꯥꯠꯂꯛꯑꯀꯥꯟꯗ ꯑꯃꯨꯛꯀꯁꯨ ꯎꯠꯂꯛꯀꯦ꯫ ꯁꯝꯃꯔ ꯔꯣꯃꯥꯟꯁ ꯑꯩꯒꯤ ꯄꯥꯝꯕꯤ ꯑꯅꯤꯅꯦ ꯑꯩꯒꯤ ꯍꯧꯔꯤꯁꯦ꯫ ꯁꯨꯝ ꯅꯥꯀꯟꯗꯁꯨ ꯑꯃ ꯍꯧꯔꯤ, ꯑꯗꯨꯁꯨ ꯌꯥꯝ ꯐꯖꯅ ꯁꯥꯠꯂꯦ꯫ ꯑꯗꯣ ꯁꯤꯒꯤ ꯔꯣꯁꯁꯦ ꯈꯨꯆꯥꯎ ꯑꯃꯅꯤ, ꯁꯤꯁꯦ ꯑꯃꯃꯝꯅꯅꯦ ꯑꯩꯒꯤ ꯈꯨꯄꯥꯛꯃꯨꯛ ꯄꯥꯛꯏ ꯑꯗꯨ ꯇꯥꯔꯦ꯫ ꯑꯗꯒꯤ ꯁꯤꯅ ꯄꯤꯌꯔ ꯗꯦ ꯔꯣꯖꯥꯅꯤ꯫ ꯄꯤꯌꯔ ꯗꯦ ꯔꯣꯖꯥꯅꯤꯁꯦ, ꯁꯤꯁꯦ ꯑꯩꯅ ꯃꯃꯥꯡ ꯆꯍꯤꯒꯤ ꯚꯤꯗꯤꯑꯣꯗꯁꯨ ꯍꯥꯏꯈꯤꯕꯗꯣ, ꯃꯥꯁꯦ ꯃꯅꯝꯗꯤ ꯆꯦꯟꯗꯦ, ꯑꯗꯣ ꯃꯁꯛꯇꯤ ꯈꯨꯐꯖꯕꯅꯦꯅ ꯍꯥꯏꯕꯗꯣ꯫ ꯑꯗꯒꯤ ꯇꯨ ꯁꯤꯗꯩꯗ ꯍꯧꯔꯤꯁꯦ ꯇꯨ ꯁꯤ, ꯁꯤꯒꯤ ꯔꯣꯁꯁꯦ, ꯁꯤꯁꯤꯅ ꯂꯤꯑꯣꯅꯥꯔꯗꯣ ꯗ ꯚꯤꯟꯁꯤ ꯀꯧꯋꯦ꯫ ꯑꯗꯣ ꯁꯤꯒꯤ ꯔꯣꯁꯁꯦ ꯕꯨꯁ ꯔꯣꯁ ꯑꯣꯏꯅ ꯁꯦꯝꯃꯁꯨ ꯌꯥꯏ, ꯑꯗꯨꯒ ꯀ꯭ꯂꯥꯏꯝꯕꯤꯡ ꯑꯣꯏꯅ ꯇ꯭ꯔꯦꯜ ꯇꯧꯔꯁꯨ ꯌꯥꯏ꯫ ꯑꯗꯣ ꯃꯅꯤꯡꯗ ꯑꯃ ꯍꯧꯋꯦ, ꯑꯗꯨꯗꯨꯅ ꯑꯩ ꯕꯨꯁ ꯐꯣꯝꯗ ꯑꯣꯏꯅ ꯍꯧꯍꯜꯂꯦ꯫ ꯑꯗꯨꯒ ꯁꯤꯁꯤꯅ ꯑꯩ ꯀ꯭ꯂꯥꯏꯝꯕꯤꯡ ꯑꯣꯏꯅ ꯍꯧꯍꯟꯒꯦꯅ ꯃꯊꯛꯇ ꯀꯥꯕ ꯍꯧꯍꯜꯂꯛꯏꯅꯦ ꯁꯤꯁꯦ꯫ ꯌꯥꯝ ꯆꯥꯎꯕ ꯔꯣꯁ ꯅꯠꯇꯦ, ꯑꯗꯨꯒ ꯌꯥꯝ ꯄꯤꯛꯄ ꯔꯣꯁ ꯅꯠꯇꯦ, ꯃꯤꯗꯤꯌꯝ ꯁꯥꯏꯖꯀꯤ ꯔꯣꯁꯅꯦ꯫ ꯑꯗꯨꯒ ꯀꯞ ꯁꯦꯞꯇ, ꯄꯨꯝꯕꯨꯝꯅ ꯄꯨꯝꯕꯨꯝꯅ ꯇꯥꯔ ꯇꯥꯔꯒ ꯀꯩꯅꯣ, ꯄꯤꯡꯛ ꯃꯆꯨ ꯑꯌꯥꯛꯄꯗꯣ ꯑꯗꯨꯏꯗꯨꯅꯦꯕ ꯁꯤꯁꯦ꯫ ꯈꯨꯐꯖ ꯑꯃꯅꯦ꯫ ꯑꯗꯨ ꯁꯤꯒꯤ ꯔꯣꯁꯁꯦ ꯃꯅꯝ ꯆꯦꯟꯕ꯭ꯔꯥ ꯍꯥꯏꯗꯤ ꯃꯅꯝꯗꯤ ꯆꯦꯟꯗꯤ ꯆꯦꯜꯂꯦꯕꯀꯣ, ꯑꯗꯨꯁꯨ ꯃꯅꯝꯁꯦ ꯑꯩꯈꯣꯏꯒꯤ ꯎꯍꯩꯒꯤ ꯃꯅꯝ ꯑꯣꯏꯅ ꯇꯧꯔꯒ ꯌꯥꯝꯅ ꯃꯥꯏꯜ ꯑꯣꯏꯕ, ꯌꯥꯝ ꯀꯟꯕ ꯎꯍꯩꯒꯤ ꯃꯅꯝ ꯅꯠꯇꯕ, ꯌꯥꯝꯅ ꯃꯥꯏꯜ ꯑꯣꯏꯕ ꯐ꯭ꯔꯨꯠ ꯃꯅꯝ, ꯐ꯭ꯔꯨꯠ ꯀꯛꯈꯤꯕꯒꯤ ꯃꯅꯝꯗꯣ ꯑꯗꯨꯒꯨꯝꯕꯒꯤ ꯈꯤꯇꯪ ꯈꯤꯇꯪ ꯆꯦꯜꯂꯦ꯫ ꯑꯗꯒꯤ ꯁꯤꯅ ꯑꯐ꯭ꯔꯤꯀꯥꯟ ꯕꯨꯁ ꯗꯦꯁꯤꯅꯦ, ꯌꯦꯜꯂꯣ ꯃꯆꯨꯁꯦ꯫ ꯑꯗꯣ ꯁꯤꯁꯦ ꯌꯥꯟꯊꯠꯈ꯭ꯔꯗꯕꯅꯦ ꯑꯩꯅ ꯀꯩꯅꯣꯗ, ꯂꯝ ꯌꯥꯝ ꯀꯜꯂꯦ ꯁꯤꯁꯦ, ꯃꯁꯥ ꯃꯔꯦꯡ ꯌꯥꯝ ꯐꯟꯗꯣꯛꯀꯜꯂꯦ ꯃꯥꯁꯦ꯫ ꯑꯗꯣ ꯑꯩꯅ ꯀꯛꯊꯠꯂꯁꯨꯕ ꯃꯊꯪ ꯆꯍꯤꯗ ꯑꯗꯨꯝ ꯐ꯭ꯔꯪ ꯐ꯭ꯔꯪ ꯑꯗꯨꯝ ꯆꯣꯡꯈꯠꯂꯛꯀꯗꯕꯅꯦ꯫ ꯑꯗꯒꯤ ꯁꯤꯁꯨ ꯁꯝꯃꯔ ꯔꯣꯃꯥꯟꯁꯅꯦ, ꯑꯩꯅ ꯉꯁꯥꯏ ꯍꯥꯏꯈꯤꯕꯗꯣ, ꯑꯇꯣꯞꯄ ꯄꯥꯝꯕꯤ ꯑꯃꯁꯨ ꯍꯧꯋꯦꯅ ꯍꯥꯏꯕꯗꯣ꯫ ꯁꯤꯁꯤꯅ ꯍꯦꯛ ꯑꯩꯒꯤ ꯌꯨꯝꯒꯤ ꯃꯃꯥꯡꯒꯤ ꯑꯩꯈꯣꯏꯒꯤ ꯊꯣꯛꯂꯛꯐꯝ ꯃꯅꯥꯛꯇꯨꯗ ꯍꯧꯕ ꯔꯣꯁꯅꯦ꯫ ꯁꯤꯒꯤ ꯖꯒꯥꯁꯦ ꯌꯦꯡꯉꯣ, ꯑꯩ ꯈꯟꯕꯨ ꯈꯟꯖꯜꯂꯨꯗꯦ, ꯄꯤꯡꯒꯤ ꯄꯤꯡ ꯉꯥꯛꯇ ꯉꯥꯏ ꯂꯩꯔꯝꯃꯦ ꯍꯥꯏꯕ, ꯑꯥꯏꯔꯤꯁꯁꯦ ꯅꯠꯇꯕꯗ꯫ ꯑꯗ ꯌꯦꯜꯂꯣ ꯃꯇꯠ ꯑꯃꯗꯤ ꯌꯥꯎꯔꯦ ꯑꯥꯗ ꯑꯩꯒꯤ ꯁꯣꯜꯃꯦꯠꯁꯦ꯫ ꯑꯗꯒꯤ ꯀ꯭ꯂꯥꯃꯦꯇꯤꯁꯁꯨ ꯄꯤꯡꯅꯤ, ꯑꯗ ꯄꯤꯡꯒꯤ ꯄꯤꯡ ꯉꯥꯛꯇ ꯉꯥꯏ ꯂꯩꯔꯦ꯫ ꯑꯗꯒꯤ ꯕ꯭ꯌꯨꯇꯤꯐꯨꯜ ꯒꯔꯜ ꯔꯣꯁꯁꯤꯁꯨ ꯄꯤꯡꯅꯤ, ꯁꯝꯃꯔ ꯔꯣꯃꯥꯟꯁꯁꯤꯁꯨ ꯄꯤꯡꯅꯤ꯫ ꯑꯩ ꯈꯟꯖꯜꯂꯨꯗꯦꯕ, ꯄꯤꯡꯅ ꯁꯧ ꯁꯥꯔꯦ ꯑꯩꯒꯤ ꯒꯥꯔꯗꯦꯟꯁꯦ ꯄꯤꯡ ꯃꯆꯨꯅ꯫ ꯑꯗꯒꯤ ꯁꯤꯅ ꯁꯣꯜꯃꯦꯠ, ꯑꯩꯅ ꯉꯁꯥꯏ ꯍꯥꯏꯈꯤꯕꯗꯣ, ꯉꯁꯥꯏ ꯎꯍꯟꯈꯤꯕꯗꯣ꯫ ꯑꯗꯣ ꯐꯖꯕꯅꯦ ꯁꯤꯁꯦ꯫ ꯑꯗꯣ ꯃꯃꯥꯡ ꯆꯍꯤꯗꯅ ꯍꯦꯜꯂꯦ ꯁꯥꯠꯄ ꯁꯤꯁꯦ, ꯍꯟꯗꯛꯇꯤ ꯌꯥꯝ ꯁꯥꯠꯇ꯭ꯔꯦ꯫ ꯁꯥꯠꯂꯛꯈꯤꯗ꯭ꯔꯗꯤ ꯈꯪꯗꯦꯀꯣ꯫ ꯑꯗꯒꯤ ꯖꯁꯨꯋꯥꯒꯤ ꯅꯨꯡꯉꯥꯏꯕ ꯃꯇꯝꯅꯦ ꯑꯌꯨꯛꯁꯦ꯫ ꯌꯦꯡꯉꯣ, ꯑꯩꯅ ꯃꯄꯥꯟꯗ ꯄꯨꯊꯣꯛꯄꯤꯔꯛꯄꯗ꯫ ꯑꯗꯣ ꯃꯄꯥꯟꯗ ꯊꯣꯛꯍꯟꯕꯁꯦ ꯃꯥ ꯃꯊꯟꯇ ꯊꯣꯛꯍꯜꯂꯗꯤ ꯃꯥ ꯏꯟꯖꯣꯏ ꯑꯣꯏꯗꯦꯕ, ꯍꯥꯏꯕꯗꯤ ꯅꯨꯡꯉꯥꯏꯇꯦꯕ꯫ ꯑꯗꯣ ꯊꯣꯛꯎꯔꯣꯅ ꯃꯥꯒꯤ ꯁꯨꯝ ꯃꯥ ꯃꯊꯟꯇ ꯁꯥꯟꯅꯍꯟꯒꯦꯅ ꯊꯣꯛꯍꯟꯕꯁꯦꯀꯣ, ꯑꯗꯣ ꯃꯥ ꯁꯥꯟꯅꯗꯦꯕ꯫ ꯑꯗꯣ ꯑꯩ ꯊꯣꯛ ꯇꯥꯔꯗꯤ ꯒꯥꯔꯗꯦꯟꯗ ꯑꯁ ꯃꯥ ꯀꯣꯏꯆꯦꯟ ꯆꯦꯜꯂꯒ ꯁꯥꯟꯅꯩ ꯃꯥ꯫ ꯑꯗꯒꯤ ꯁꯤꯅ ꯅꯥꯏꯖꯦꯂꯥ ꯐ꯭ꯂꯥꯋꯔꯅꯦ, ꯋꯥꯏꯠ ꯃꯆꯨ꯫ ꯑꯩꯒꯤ ꯕ꯭ꯂꯨ ꯃꯆꯨ ꯑꯃꯁꯨ ꯍꯧꯋꯤ, ꯅꯥꯏꯖꯦꯂꯥ꯫ ꯃꯣꯏꯗꯤ ꯄꯣꯝꯃꯤ, ꯈꯔ ꯁꯥꯠꯂꯛꯇ꯭ꯔꯤ꯫ ꯁꯤꯅ ꯆꯨꯝꯅꯒꯤ ꯑꯩꯈꯣꯏꯒꯤ ꯑꯐ꯭ꯔꯤꯀꯥꯟ ꯗꯦꯁꯤꯁꯤꯡꯗꯨꯅꯦ꯫ ꯑꯐ꯭ꯔꯤꯀꯥꯟ ꯗꯦꯁꯤꯁꯤꯡꯁꯤꯁꯨ ꯈꯔ ꯉꯟꯅ ꯁꯥꯠꯄ, ꯈꯔ ꯊꯦꯡꯅ ꯁꯥꯠꯄ, ꯃꯣꯏꯁꯨ ꯇꯣꯉꯥꯟ ꯇꯣꯉꯥꯟꯕ ꯌꯥꯝ ꯂꯩ ꯍꯥꯏꯇꯥꯔꯦ꯫ ꯁꯤꯁꯨ ꯄꯤꯛ ꯐꯦꯁꯅꯦ, ꯑꯗꯣ ꯉꯁꯥꯏꯒꯤꯗꯨꯅ ꯈꯔ ꯄꯤꯛꯄ ꯄꯤꯛ ꯐꯦꯁꯅꯦ, ꯑꯗꯒꯤ ꯁꯤꯅ ꯃꯅꯤꯡꯂꯣꯝꯗ ꯁꯥꯠꯄ ꯑꯩꯒꯤ ꯄꯤꯛ ꯐꯦꯁ꯫ ꯀꯃꯥꯏꯅ ꯍꯧꯔꯛꯏꯅꯣ ꯑꯩꯁꯨ ꯒ꯭ꯌꯥꯟ ꯑꯃ ꯇꯥꯗꯦ꯫ ꯁꯤꯁꯦ ꯑꯩꯅ ꯊꯥꯈꯤꯕꯁꯨ ꯅꯠꯇꯦ, ꯑꯗꯣ ꯃꯥꯁꯦ ꯎꯆꯦꯛꯅ ꯆꯦꯜꯂꯛꯄ꯭ꯔꯥ ꯈꯪꯗꯦ, ꯃꯔꯨꯒ ꯑꯗꯨꯝ ꯍꯧꯖꯔꯛꯄ ꯄꯤꯛ ꯐꯦꯁꯅꯤ꯫ ꯑꯗꯒꯤ ꯁꯤꯒꯤ ꯂꯩꯁꯦ, ꯁꯤꯁꯦ ꯍꯟꯗꯛꯅ ꯑꯍꯥꯟꯕ ꯁꯥꯠꯄꯅꯦ꯫ ꯁꯤ ꯄꯤꯡꯛ ꯃꯆꯨ ꯃꯥꯟꯗ꯭ꯔꯥ? ꯑꯁꯦꯡꯕꯗꯤ ꯁꯤꯁꯦ ꯕ꯭ꯂꯨ ꯃꯆꯨꯅꯦꯕ꯫ ꯑꯗꯣ ꯃꯃꯤꯡꯅ ꯕ꯭ꯂꯨ ꯐꯣꯔ ꯌꯨ ꯀꯧꯋꯦ꯫ ꯇꯨ, ꯁꯤ ꯕ꯭ꯂꯨ ꯃꯆꯨꯅꯦ ꯁꯤꯁꯦ꯫ ꯑꯌꯨꯛꯀꯤ ꯑꯩꯈꯣꯏꯒꯤ ꯅꯨꯡꯁꯤꯠꯀ ꯂꯤꯔꯤ ꯂꯤꯔꯤ ꯁꯤꯠꯂꯒ ꯅꯨꯡꯉꯥꯏꯕꯁꯤꯗꯤ, ꯁꯤꯒꯤ ꯃꯇꯝꯁꯤꯗ ꯅꯨꯡꯉꯥꯏꯕꯁꯤ ꯒꯥꯔꯗꯦꯟꯗ ꯈꯨꯅꯨꯡꯉꯥꯏ ꯑꯃꯅꯤ꯫ ꯏꯆꯤꯛ ꯆꯤꯛꯑꯒ ꯎꯆꯦꯛ ꯋꯥꯌꯥ ꯈꯣꯡꯕꯅ ꯑꯌꯥꯝꯕ ꯈꯛꯇꯅꯦ ꯃꯈꯣꯟ ꯇꯥꯔꯤꯁꯦ꯫ ꯑꯗꯒꯤ ꯁꯤꯅ ꯋꯤꯂꯤꯌꯝ ꯃꯣꯔꯤꯁ ꯃꯌꯥꯝ ꯁꯥꯠꯂꯛꯇꯣꯔꯦ꯫ ꯇꯨ ꯃꯄꯣꯝ ꯃꯌꯥꯝꯁꯦ ꯃꯥꯒꯤ ꯃꯄꯣꯝ ꯇꯦꯛꯊꯈꯩ ꯁꯥꯠꯂꯦ꯫ ꯑꯗꯨ ꯌꯥꯝ ꯀꯟꯅ ꯁꯥꯒꯠꯂꯛꯇ꯭ꯔꯤꯉꯩꯗ ꯁꯥꯠꯂꯛꯑꯗꯤ ꯐꯅꯤ, ꯅꯠꯇ ꯇꯥꯔꯗꯤ ꯃꯥꯁꯤ ꯌꯥꯝꯅ ꯑꯩꯈꯣꯏꯒꯤ ꯃꯉꯛ ꯊꯦꯛꯊꯒꯜꯂꯦ ꯍꯥꯏꯇꯥꯔꯦ꯫ ꯁꯤꯗ ꯀꯅꯥꯅꯣꯝ ꯂꯩꯔꯦ ꯇꯨ ꯁꯤꯗ꯫ ꯑꯌꯨꯛꯇ ꯇꯦꯅꯋꯥ ꯎꯆꯦꯛ ꯋꯥꯌꯥ ꯄꯥꯏꯔꯛꯄꯁꯤ ꯌꯥꯝ ꯌꯦꯡꯕ ꯅꯨꯡꯉꯥꯏ꯫ ꯑꯗꯣ ꯖꯁꯨꯋꯥ ꯊꯣꯛꯂꯛꯑꯗꯤ ꯌꯦꯡꯉꯨ ꯇꯨ, ꯃꯥꯅ ꯇꯥꯟꯈꯔꯦ ꯌꯦꯡꯉꯨ ꯇꯨ꯫ ꯑꯗꯒꯤ ꯑꯩꯒꯤ ꯐꯣꯛꯁꯒ꯭ꯂꯣꯞ ꯃꯌꯥꯝꯁꯦ ꯐꯖꯅ ꯁꯥꯠꯇ꯭ꯔꯦ ꯌꯦꯡꯉꯣ꯫ ꯋꯥꯏꯠ ꯃꯆꯨꯒꯤ ꯐꯣꯛꯁꯒ꯭ꯂꯣꯞ, ꯄꯤꯡꯛ ꯃꯆꯨꯒꯤ ꯐꯣꯛꯁꯒ꯭ꯂꯣꯞ꯫ ꯑꯗꯨ ꯃꯣꯏꯁꯤꯡꯁꯦ ꯑꯩꯅ ꯊꯥꯕ ꯅꯠꯇꯦ, ꯃꯃꯥꯡ ꯆꯍꯤꯒꯤ ꯃꯔꯨ ꯇꯧꯍꯧꯔꯒ ꯃꯊꯟꯇ ꯁꯥꯠꯆꯔꯛꯄ ꯉꯥꯛꯇꯅꯦ ꯐꯣꯛꯁꯒ꯭ꯂꯣꯞꯁꯤꯡꯁꯦ꯫ ꯑꯗꯒꯤ ꯁꯤꯅ ꯑꯦꯀ꯭ꯋꯤꯂꯦꯖꯤꯌꯥ ꯁꯥꯠꯄ ꯂꯣꯏꯁꯤꯜꯂꯛꯇꯣꯔꯦ ꯁꯤꯁꯨ꯫ ꯍꯟꯗꯛꯇꯤ ꯑꯦꯀ꯭ꯋꯤꯂꯦꯖꯤꯌꯥ ꯃꯆꯥ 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 ꯃꯌꯥꯝ ꯆꯣꯡꯈꯠꯂꯛꯑꯦ ꯁꯤꯒꯤ ꯂꯩꯁꯦ꯫ ꯑꯗꯒꯤ ꯒꯥꯔꯗꯦꯟꯁꯤꯗ ꯃꯅꯝ ꯁꯦꯒꯥ ꯀꯥꯏꯒꯩ ꯆꯠꯂꯤꯁꯤꯅ ꯁꯤꯒꯤ ꯀꯩꯅꯣꯁꯦ, ꯍꯅꯤꯁꯀꯜꯁꯦ꯫ ꯀꯔꯤ ꯍꯥꯏꯕꯅꯣ ꯃꯅꯤꯄꯨꯔꯗ? ꯑꯩ ꯀꯥꯎꯔꯦ꯫ ꯃꯙꯨꯃꯇꯤ ꯍꯥꯏꯕ꯭ꯔꯣ ꯁꯤꯁꯦ? ꯃꯙꯨꯃꯇꯤ ꯍꯥꯏꯕ꯭ꯔꯥ? ꯃꯌꯥꯝ ꯆꯨꯝꯕ꯭ꯔꯥ ꯂꯥꯟꯕ꯭ꯔꯥ ꯍꯥꯏꯕꯤꯔꯛꯑꯣ ꯀꯃꯦꯟꯗ꯫ ꯑꯗꯒꯤ ꯁꯤꯅ ꯑꯒꯨꯁꯇꯥ ꯂꯨꯏꯁꯅꯦ꯫ ꯑꯒꯨꯁꯇꯥ ꯂꯨꯏꯁꯇꯤ ꯑꯗꯨꯝ ꯑꯩꯒꯤ ꯚꯤꯗꯤꯑꯣ ꯈꯨꯗꯤꯡꯃꯛꯇ ꯁꯤꯒꯤ ꯁꯝꯃꯔ ꯁꯤꯖꯟꯗꯗꯤ ꯑꯗꯨꯝ ꯎꯕ ꯐꯪꯅꯤ꯫ ꯀꯩꯅꯣꯗ, ꯑꯩꯅ ꯈ꯭ꯋꯥꯏꯗꯒꯤ ꯄꯥꯝꯖꯕ ꯔꯣꯁꯅꯤ, ꯔꯣꯁꯁꯤꯡꯒꯤ ꯃꯅꯨꯡꯗ ꯑꯃꯅꯤ ꯍꯥꯏꯇꯥꯔꯦ꯫ ꯁꯤꯅ ꯏꯄꯥꯝ ꯄꯥꯝꯃꯤ ꯍꯥꯏꯕꯕꯨꯗꯤ ꯅꯠꯇꯦꯀꯣ, ꯑꯗꯨ ꯑꯣꯏꯇꯥꯔꯁꯨ ꯑꯩꯅ ꯄꯥꯝꯖꯕ ꯔꯣꯁꯁꯤꯡꯒꯤ ꯃꯔꯛꯇ ꯑꯃꯅꯤ꯫ ꯈꯨꯐꯖ ꯑꯃꯅꯤ ꯃꯥꯒꯤ ꯃꯁꯛꯁꯦ, ꯗꯣꯟ ꯗꯣꯟ ꯂꯥꯎꯔꯒꯅꯦ, ꯂꯣꯏ ꯐꯖꯩ꯫ ꯃꯄꯣꯝꯗꯒꯤ, ꯑꯗꯒꯤ ꯄꯣꯝꯂꯤ ꯄꯣꯝꯂꯤꯕꯗꯒꯤ, ꯑꯗꯒꯤ ꯁꯥꯠꯀꯥꯏꯕꯗꯒꯤ, ꯑꯗꯒꯤ ꯀꯦꯜꯂꯝꯗꯥꯏꯒꯤ ꯃꯥꯏ ꯃꯁꯛꯁꯤꯡꯁꯦ ꯈꯨꯐꯖ ꯑꯃꯅꯤ꯫ ꯌꯦꯡꯉꯨ ꯇꯨ꯫ ꯆꯥꯎꯕꯁꯨ ꯈꯨꯆꯥꯎ ꯑꯃꯅꯤ ꯁꯤꯒꯤ ꯂꯩꯁꯦ꯫ ꯐꯖꯗ꯭ꯔꯥ? ꯑꯗꯒꯤ ꯁꯣꯝ ꯅꯥꯀꯟꯗꯣ ꯇꯨ ꯁꯤꯗ ꯄꯣꯝꯂꯤ ꯄꯣꯝꯂꯤꯕꯁꯤꯁꯨ ꯑꯣꯒꯨꯁꯇꯥ ꯂꯨꯏꯁꯅꯤ꯫ ꯌꯦꯡꯉꯨ, ꯈꯨꯆꯥꯎꯁꯦ ꯌꯦꯡꯉꯨ ꯑꯝꯇ, ꯃꯥꯏ ꯃꯁꯛꯁꯦ꯫ ꯑꯗꯒꯤ ꯁꯤꯒꯤ ꯌꯦꯜꯂꯣ ꯃꯆꯨꯁꯦ, ꯁꯤꯁꯤꯅ ꯗ ꯄꯣꯏꯠꯁ ꯋꯥꯏꯐ ꯀꯧꯋꯦ, ꯗꯦꯕꯤꯗ ꯑꯣꯁꯇꯤꯟꯒꯤ ꯔꯣꯁꯅꯦ꯫ ꯑꯗꯣ ꯁꯤꯁꯦ ꯁꯥꯠꯄ ꯍꯧꯔꯛꯄꯗ ꯉꯥꯏꯔꯤꯕꯅꯤ ꯍꯧꯖꯤꯛ꯫ ꯍꯧꯖꯤꯛ ꯍꯞꯇꯥ ꯑꯃꯅꯤꯒꯤ ꯃꯇꯨꯡꯗ ꯑꯩ ꯑꯃꯨꯛ ꯚꯤꯗꯤꯑꯣ ꯑꯃꯨꯛ ꯊꯥꯒꯠꯂꯛꯀꯦꯕ꯫ ꯁꯤꯁꯦ ꯍꯦꯛꯇ ꯌꯣꯝꯈꯩ ꯁꯥꯠꯇꯣꯏꯅꯦ ꯁꯤꯁꯦ ꯄꯥꯝꯕꯤꯁꯦ꯫ ꯑꯗꯣ ꯁꯤꯒꯤ ꯀꯩꯅꯣꯁꯤꯒ ꯂꯩ, ꯁꯤꯒꯤ ꯄꯣꯏꯠꯁ ꯋꯥꯏꯐꯁꯤꯒꯤ ꯃꯅꯥꯛꯇ ꯑꯦꯀ꯭ꯋꯤꯂꯦꯖꯤꯌꯥꯁꯤꯒ ꯃꯕꯥꯅꯤꯁꯦ ꯆꯥꯟꯅꯗ꯭ꯔꯦ ꯌꯦꯡꯉꯣ ꯄꯥꯟꯅꯕꯗ꯫ ꯑꯗꯒꯤ ꯁꯤꯁꯤꯅ ꯑꯩ ꯒꯝꯂꯥꯗ ꯊꯥꯕ ꯔꯣꯁꯁꯤꯡꯅꯦ꯫ ꯁꯤꯁꯦ ꯄ꯭ꯔꯤꯟꯁꯦꯁ ꯆꯥꯔꯜꯁ ꯗꯦ ꯃꯣꯅꯥꯀꯣꯅꯦ꯫ ꯑꯩꯒꯤ ꯑꯁꯣꯝ ꯅꯥꯀꯟꯗ ꯂꯩꯄꯥꯛꯇ ꯍꯧꯕ ꯑꯃ ꯑꯩꯒꯤ ꯃꯃꯥꯡꯒꯤ ꯚꯤꯗꯤꯑꯣꯗ ꯎꯈꯤꯕꯗꯣ ꯑꯗꯨꯒ ꯆꯞ ꯃꯥꯟꯅꯩ꯫ ꯑꯗꯒꯤ ꯁꯤꯅ ꯑꯦꯟꯖꯦꯂꯥ, ꯑꯦꯟꯖꯦꯂꯥ ꯁꯥꯠꯄ ꯍꯧꯔꯦ꯫ ꯇꯨ ꯑꯩꯒꯤ ꯑꯦꯟꯖꯦꯂꯥ ꯑꯅꯤ, ꯑꯩ ꯑꯌꯥꯝꯕ ꯔꯣꯁꯁꯤꯡꯁꯦ ꯑꯩ ꯄꯥꯝꯕꯤ ꯑꯅꯤ ꯑꯅꯤ ꯂꯩꯒꯜꯂꯦ꯫ ꯀꯩꯅꯣꯗ ꯑꯃ ꯍꯧꯗ ꯇꯥꯔꯁꯨ ꯑꯃ ꯍꯧꯅꯅꯕꯅ ꯂꯩꯕꯅꯦ꯫ ꯑꯗꯣ ꯑꯌꯥꯝꯕꯅꯗꯤ ꯑꯅꯤꯃꯛ ꯍꯤꯡꯒꯜꯂꯦ ꯍꯥꯏꯇꯥꯔꯦ꯫ ꯑꯗꯣ ꯁꯤꯁꯤꯁꯨ ꯄꯥꯝꯕꯤ ꯑꯅꯤ ꯁꯨꯏ꯫ ꯑꯗꯣ ꯌꯦꯡꯉꯣ ꯇꯨ ꯁꯥꯠꯄ ꯍꯧꯔꯦ ꯇꯨ꯫ ꯃꯄꯣꯝ ꯄꯩ ꯁꯥꯠꯂꯦ ꯍꯧꯖꯤꯛ꯫ ꯇꯨ ꯑꯥꯗ ꯃꯇꯣꯟꯗꯒ ꯍꯧꯔꯤꯁꯤꯡꯁꯦ ꯃꯄꯣꯝ ꯉꯥꯛꯇꯅꯤ ꯌꯦꯡꯉꯣ ꯇꯨ꯫ ꯁꯤꯁꯤꯅ ꯄꯥꯛꯇꯛꯅꯅ ꯄꯨꯔꯥ ꯁꯥꯠꯂꯛꯄ ꯃꯇꯝꯗꯣ ꯑꯗꯨ ꯈꯨꯐꯖ ꯑꯃꯅꯤ ꯁꯤꯁꯦ꯫ ꯑꯗꯒꯤ ꯁꯤꯁꯤꯅ ꯏꯞ ꯇꯥꯏꯠ ꯀꯧꯋꯦ ꯁꯤꯒꯤ ꯔꯣꯁꯁꯦ꯫ ꯃꯅꯝ ꯈꯨꯅꯨꯡꯁꯤ ꯑꯃ꯫ ꯑꯗꯨ ꯃꯅꯝ ꯅꯨꯡꯁꯤꯕ ꯔꯣꯁꯁꯤꯡꯒꯤ ꯃꯅꯨꯡꯗ ꯁꯤꯁꯨ ꯑꯃꯅꯤ꯫ ꯑꯗꯒꯤ ꯇꯨ ꯑꯥꯗ ꯀꯩꯅꯣꯁꯦ, ꯁꯤꯁꯦ ꯌꯦꯜꯂꯣ ꯃꯆꯨ ꯑꯣꯏꯅ ꯎꯗ꯭ꯔꯥ? ꯁꯤꯁꯦ ꯀ꯭ꯔꯤꯝ ꯀꯂꯔꯅꯦꯕ꯫ ꯀ꯭ꯂꯦꯌꯔ ꯑꯣꯁꯇꯤꯟ ꯀꯧꯋꯦ ꯁꯤꯒꯤ ꯔꯣꯁꯁꯦ꯫ ꯁꯤꯁꯨ ꯗꯦꯕꯤꯠ ꯑꯣꯁꯇꯤꯟꯒꯤ ꯔꯣꯁꯅꯦ꯫ ꯁꯤꯅꯦ ꯑꯩꯒꯤ ꯉꯁꯤ ꯒꯥꯔꯗꯦꯟꯒꯤ ꯐꯤꯕꯝ꯫ ꯑꯗꯣ ꯑꯁꯣꯝ ꯅꯥꯀꯟꯗ ꯂꯩ ꯈꯔ ꯁꯥꯠꯂꯛꯄ ꯃꯌꯥꯝ ꯑꯃꯁꯨ ꯂꯩꯔꯤ, ꯑꯩ ꯀꯣꯟꯅ ꯌꯦꯡꯍꯜꯂꯛꯑꯒꯦ ꯃꯊꯪꯒꯤ ꯚꯤꯗꯤꯑꯣꯗ꯫ ꯑꯗꯒꯤ ꯁꯤꯁꯤꯅ ꯑꯩꯁꯦ ꯄꯥꯟꯒ ꯍꯋꯥꯏꯖꯥꯔꯒ ꯊꯣꯡꯕꯅꯦ꯫ ꯑꯩꯅ ꯉꯁꯥꯏ ꯀꯩꯅꯣꯗ, ꯃꯄꯥꯟꯗ ꯊꯣꯛꯇ꯭ꯔꯤꯉꯩꯗ, ꯒꯥꯔꯗꯦꯟꯗ ꯊꯣꯛꯇ꯭ꯔꯤꯉꯩꯗ ꯍꯥꯞꯆꯤꯜꯂꯝꯕꯅꯦꯕ ꯁꯤꯁꯦ꯫ ꯍꯋꯥꯏꯖꯥꯔꯅꯦ, ꯑꯗꯒꯤ ꯄꯥꯟꯅꯦ, ꯑꯗꯨꯒ ꯊꯥꯎꯗꯤ ꯌꯥꯎꯗꯦꯀꯣ꯫ ꯑꯗꯨꯒ ꯃꯆꯨ ꯈꯤꯇꯪ ꯑꯃꯅꯦ, ꯍꯩꯔꯤꯕꯣꯞ, ꯑꯗꯒꯤ ꯁꯤꯡ, ꯑꯗꯒꯤ ꯇꯤꯜꯍꯧ ꯃꯔꯨ ꯈꯔ, ꯑꯗꯨ ꯊꯥꯛꯆꯤꯜꯂꯒ ꯊꯣꯡꯕ, ꯏꯆꯝ ꯆꯝꯅ ꯊꯣꯡꯕ ꯄꯥꯟꯅꯦ ꯍꯥꯏꯇꯥꯔꯦ꯫ ꯑꯗꯒꯤ ꯁꯤꯁꯤꯅ ꯑꯋꯥ ꯐꯗꯤꯒꯣꯝ, ꯑꯋꯥ ꯐꯗꯤꯒꯣꯝ ꯅꯠꯇꯦ, ꯄꯥꯈꯣꯟ ꯍꯥꯏꯕ, ꯄꯥꯈꯣꯟ ꯑꯁꯣꯏꯕꯅꯦ꯫ ꯃꯅꯝꯁꯦ ꯈꯨꯅꯨꯡꯁꯤ ꯑꯃꯅꯤꯀꯣ, ꯄꯥꯟꯒ ꯍꯋꯥꯏꯖꯥꯔꯒ꯫ ꯑꯗꯣ ꯍꯋꯥꯏꯖꯥꯔ ꯂꯣꯟꯕꯁꯦ ꯑꯩ ꯚꯤꯗꯤꯑꯣ ꯅꯝꯍꯧꯗ꯭ꯔꯦ꯫ ꯑꯗꯨ ꯍꯋꯥꯏꯖꯥꯔꯗꯤ ꯂꯣꯜꯂꯦ ꯑꯩ ꯏꯇꯠ ꯇꯠꯇꯅ꯫ ꯑꯗꯣ ꯍꯋꯥꯏꯖꯥꯔꯁꯦ ꯂꯣꯟꯕꯁꯦ ꯑꯌꯥꯝꯕ ꯑꯩꯗꯤ ꯍꯋꯥꯏꯖꯥꯔꯁꯦ ꯊꯣꯡꯕꯗ ꯀꯌꯥ ꯁꯤꯖꯤꯟꯅꯗꯦꯕ꯫ ꯑꯩꯅ ꯂꯣꯜꯂꯒ ꯇꯪꯈꯥꯏ ꯑꯃꯅ ꯀꯪꯍꯜꯂꯤ, ꯑꯗꯨꯒ ꯇꯪꯈꯥꯏ ꯑꯃꯅ ꯑꯩꯒꯤ ꯃꯦꯠꯂꯒ ꯆꯥꯕꯅ ꯑꯌꯥꯝꯕꯅꯦ꯫ ꯑꯩꯗꯤ ꯃꯣꯔꯣꯛ ꯑꯇꯦꯛꯄꯒ ꯅꯠꯇ꯭ꯔꯒ ꯎ ꯃꯣꯔꯣꯛ ꯃꯆꯦꯠ ꯑꯃꯒ ꯍꯋꯥꯏꯖꯥꯔ ꯃꯦꯠꯂ ꯆꯥꯕꯁꯦ ꯈꯨꯍꯥꯎ ꯑꯃꯅꯦ꯫ ꯑꯗꯨꯅ ꯊꯣꯡꯕꯕꯨꯗꯤ ꯑꯗꯨꯃꯥꯏꯅ ꯃꯦꯠꯂ ꯃꯦꯠꯂ ꯆꯥꯔꯒ ꯂꯣꯏꯁꯤꯟꯈꯤꯕꯅ ꯑꯌꯥꯝꯕ ꯉꯥꯛꯇꯅꯤ꯫ ꯑꯗꯨ ꯃꯊꯪꯗꯗꯤ ꯑꯩ ꯍꯋꯥꯏꯖꯥꯔ ꯂꯣꯟꯕꯗꯁꯨ ꯑꯩ ꯍꯥꯞꯆꯔꯛꯀꯦ꯫ ꯑꯗꯣ ꯁ꯭ꯋꯥꯏꯒꯤ ꯍꯋꯥꯏꯖꯥꯔ ꯃꯔꯨꯁꯤꯅꯗꯤ ꯃꯔꯨ ꯈꯔꯗꯤ ꯆꯥꯎꯋꯦꯀꯣ꯫ ꯑꯩꯈꯣꯏ ꯑꯥꯒꯤ ꯍꯋꯥꯏꯖꯥꯔ ꯃꯔꯨ ꯑꯀꯨꯞꯄꯗꯣ ꯑꯗꯨꯗꯤ ꯁꯤꯗ ꯐꯪꯗꯦ꯫ ꯑꯗꯨ ꯑꯣꯏꯇꯥꯔꯁꯨ ꯃꯍꯥꯎꯗꯤ ꯑꯗꯨꯝ ꯃꯥꯟꯅꯩ꯫ ꯃꯅꯝꯁꯨ ꯃꯥꯟꯅꯩ, ꯃꯍꯥꯎꯁꯨ ꯃꯥꯟꯅꯩ꯫ ꯑꯗꯒꯤ ꯁꯤꯁꯤꯅ ꯑꯩ ꯅꯨꯡꯗꯥꯡꯋꯥꯏꯔꯝꯒꯤ ꯑꯩꯅ ꯆꯥ ꯂꯣꯟꯕꯒꯤꯅꯦ꯫ ꯑꯗꯣ ꯇꯦꯖꯄꯇꯥ ꯃꯆꯥ ꯑꯃꯅꯤ ꯑꯃ ꯍꯥꯞꯆꯤꯜꯂꯦ꯫ ꯁꯤꯡ ꯈꯔ ꯀꯥꯕꯛ ꯀꯥꯕꯛ ꯁꯣꯏꯖꯜꯂꯦ꯫ ꯑꯩ ꯁꯤꯡꯒꯁꯦ ꯁꯨꯕꯖꯥꯠ ꯅꯠꯇꯦ꯫ ꯑꯗꯨꯝ ꯁ꯭ꯂꯥꯏꯁ ꯑꯗꯨꯝ ꯈꯨꯠꯅ ꯑꯗꯨꯝ ꯖꯤꯔꯤ ꯖꯤꯔꯤ ꯑꯗꯨꯝ ꯁꯣꯏꯔꯒ ꯑꯗꯨꯝ ꯍꯥꯞꯄꯗꯨꯅꯤ ꯑꯗꯨꯝ꯫ ꯑꯗꯩ ꯏꯁꯤꯡ ꯕꯣꯔꯣꯡ ꯕꯣꯔꯣꯡ ꯁꯧꯍꯜꯂꯦ, ꯆꯤꯅꯤ ꯍꯥꯞꯆꯜꯂꯦ, ꯏꯁꯥ ꯏꯁꯥꯒꯤ ꯑꯄꯥꯝꯕꯒꯤ ꯃꯇꯨꯡ ꯏꯟꯅ꯫ ꯑꯩꯗꯤ ꯆꯉꯥꯡꯁꯦ ꯆꯤꯅꯤ ꯈꯔ ꯊꯨꯝꯕ ꯆꯥꯅꯤꯡꯉꯤ꯫ ꯊꯛꯅꯤꯡꯉꯤ꯫ ꯑꯗꯒꯤ ꯀꯩꯅꯣ, ꯆꯥ ꯃꯅꯥ ꯍꯥꯞꯆꯜꯂꯦ, ꯕ꯭ꯔꯣꯡ ꯕ꯭ꯔꯣꯡ ꯁꯧꯔꯒ ꯃꯅꯝꯁꯦ, ꯆꯥ ꯂꯣꯟꯕꯒꯤ ꯃꯅꯝꯁꯦ ꯈꯨꯅꯨꯡꯁꯤ ꯑꯃꯅꯤ, ꯆꯉꯥꯡ ꯂꯣꯟꯕꯒꯤ ꯃꯅꯝꯁꯤꯗꯤ꯫ ꯃꯁꯛꯁꯦ ꯐꯖꯗ꯭ꯔꯦ ꯌꯦꯡꯉꯣ, ꯆꯥ ꯃꯆꯨꯁꯦ꯫ ꯑꯗꯒꯤ ꯏꯟꯗꯤꯌꯥꯟ ꯁ꯭ꯇꯣꯔꯗꯒꯤ ꯂꯩꯔꯛꯄ ꯑꯩꯈꯣꯏꯒꯤ ꯏꯟꯗꯤꯌꯥꯟꯒꯤ ꯍꯜꯗꯤꯔꯥꯝꯒꯤ ꯃꯤꯛꯁꯆꯔꯁꯦ, ꯁꯤ ꯆꯥ ꯑꯉꯥꯡꯕꯒ ꯆꯥꯕ ꯍꯥꯎꯕꯅꯦ꯫ ꯑꯗꯣ ꯁꯤꯒꯤ ꯃꯤꯛꯁꯆꯔꯁꯦ ꯃꯣꯔꯣꯛ ꯁꯥꯕ ꯃꯤꯛꯁꯆꯔꯁꯨ ꯅꯠꯇꯦ, ꯑꯩꯈꯣꯏꯒꯤ ꯊꯨꯝꯂꯤ ꯊꯨꯝꯔꯥꯡ ꯇꯧꯕ ꯃꯤꯛꯁꯆꯔꯗꯨꯅꯦ꯫ ꯑꯗꯒꯤ ꯕꯤꯁꯀꯤꯠ ꯆꯥꯗꯣꯏ ꯑꯃ ꯉꯥꯏ ꯂꯩꯔꯦ ꯇꯨ꯫ ꯑꯗꯒꯤ ꯁꯤꯅ ꯃꯊꯪꯒꯤ ꯅꯨꯃꯤꯠꯀꯤ ꯑꯩꯅ ꯊꯕꯛ ꯍꯜꯂꯛꯄꯗ ꯑꯩꯒꯤ ꯒ꯭ꯔꯣꯁꯔꯤ ꯇꯧꯕꯒꯤ ꯚꯤꯗꯤꯑꯣꯅꯦ꯫ ꯅꯨꯡꯊꯤꯟ, ꯅꯨꯡꯗꯥꯡꯋꯥꯏꯔꯝ ꯑꯩꯅ ꯌꯨꯝ ꯍꯜꯂꯛꯄꯗ꯫ ꯑꯗꯣ ꯁꯤꯒꯤ ꯃꯐꯝꯁꯦ ꯌꯥꯝ ꯆꯥꯎꯕ ꯃꯐꯝꯕꯨꯗꯤ ꯅꯠꯇꯦ꯫ ꯌꯦꯡꯉꯣ, ꯑꯥꯗ ꯀꯩꯅꯣ ꯑꯃ ꯄꯥꯏꯔꯤꯁꯦ, ꯑꯦꯔꯣꯄ꯭ꯂꯦꯟ ꯑꯃ ꯄꯥꯏꯔꯤꯁꯦ꯫ ꯌꯦꯡꯉꯣ, ꯁꯤꯒꯤ ꯀꯩꯅꯣꯁꯦ, ꯃꯐꯝꯁꯦ ꯍꯦꯛ ꯑꯦꯌꯥꯔꯄꯣꯔꯠꯀꯤ ꯅꯥꯀꯟꯗꯅꯦꯕ꯫ ꯑꯗꯨꯅ ꯐ꯭ꯂꯥꯏꯠ ꯂꯦꯟꯗꯤꯡ ꯇꯧꯕ, ꯑꯗꯒꯤ ꯇꯦꯛ ꯑꯣꯐ ꯇꯧꯕ ꯌꯥꯝ ꯎꯏ ꯁꯤ ꯃꯐꯝꯁꯤꯗꯒꯤ꯫ ꯁꯤꯒꯤ ꯃꯐꯝꯁꯦ ꯍꯔꯤꯁ ꯐꯥꯔꯝ ꯃꯥꯔꯀꯦꯠ ꯍꯥꯏꯁꯦ, ꯁꯤꯒꯤ ꯐ꯭ꯔꯦꯁ ꯏꯟꯁꯥꯡ ꯅꯥꯄꯤ ꯂꯩꯕ ꯑꯃ ꯑꯃ ꯇꯧꯐꯝꯒꯤꯗꯃꯛꯇꯗꯤ ꯌꯥꯝ ꯐꯩ ꯍꯥꯏꯇꯥꯔꯦ꯫ ꯚꯦꯖꯤꯇꯦꯕꯜ ꯑꯣꯏꯇꯥꯔꯁꯨ ꯑꯇꯣꯞꯄ ꯁꯨꯄꯔ ꯃꯥꯔꯀꯦꯠꯀ ꯁꯤꯒ ꯌꯦꯡꯅꯕꯗ ꯁꯤꯗꯅ ꯍꯦꯟꯅ ꯐ꯭ꯔꯦꯁ ꯐꯪꯉꯦ꯫ ꯑꯗꯒꯤ ꯌꯦꯡꯉꯨ ꯇꯨ, ꯁꯤꯗꯩꯗ ꯃꯌꯥꯡꯇꯣꯟ ꯌꯥꯎ ꯂꯩꯔꯝꯃꯦ, ꯂꯥꯏꯝ ꯕꯦꯁꯤꯜꯁꯦ꯫ ꯑꯗꯨ ꯃꯌꯥꯡꯇꯣꯟ ꯌꯥꯎꯗꯗꯤ ꯃꯥꯏꯔꯦꯟ ꯊꯣꯡꯕ, ꯑꯗꯒꯤ ꯀꯥꯂꯦꯟꯒꯤ ꯏꯔꯣꯟꯕ ꯈꯣꯠꯄ ꯍꯥꯎꯇꯦꯗꯅꯀꯣ꯫ ꯑꯗꯨꯗꯨꯅ ꯑꯩꯁꯦ ꯄꯥꯝꯕꯤ ꯑꯍꯨꯝ ꯂꯩꯔꯛꯑꯦ ꯃꯌꯥꯡꯇꯣꯟ꯫ ꯑꯗꯒꯤ ꯁꯤꯒꯤ ꯂꯩ ꯃꯆꯥ ꯃꯆꯥ ꯁꯤꯒꯤ ꯄꯣꯠꯇ ꯌꯥꯎꯔꯤꯁꯤꯡꯁꯦ ꯈꯨꯇꯥꯡ ꯑꯃꯅꯤ꯫ ꯁꯤꯁꯦ ꯃꯆꯥ ꯃꯆꯥꯁꯤꯗꯅꯦ $3ꯅꯦ꯫ ꯁꯤꯁꯦ ꯄꯦꯇꯨꯅꯤꯌꯥ, ꯑꯗꯒꯤ ꯀꯩꯀꯩ, ꯑꯩꯈꯣꯏꯒꯤ ꯀꯩꯁꯨ ꯌꯥꯝꯅ ꯇꯥꯡꯗꯕ, ꯌꯨꯝꯗꯒ ꯑꯗꯨꯝ ꯄꯪꯍꯧꯗ ꯍꯧꯕ ꯄꯥꯝꯕꯤꯁꯤꯡꯗꯨꯅꯦꯕ꯫ ꯑꯗꯒꯤ ꯁꯤꯁꯤꯅ ꯄꯦꯔꯨꯕꯤꯌꯟ ꯂꯤꯂꯤꯅꯦ꯫ ꯑꯩꯒꯤꯗ ꯃꯆꯨ ꯏꯟꯗꯤꯌꯟ ꯁꯝꯃꯔ ꯑꯌꯥꯛꯄ ꯍꯧꯕꯗꯣ, ꯑꯗꯨꯒꯤ ꯚꯦꯔꯥꯏꯇꯤꯅꯦ꯫ ꯑꯗꯒꯤ ꯌꯦꯡꯉꯨ ꯁꯤꯗꯩ ꯍꯥꯏꯗ꯭ꯔꯦꯟꯖꯤꯌꯥ ꯃꯌꯥꯝꯁꯦ꯫ ꯑꯩꯈꯣꯏꯒꯤ ꯍꯥꯏꯗ꯭ꯔꯦꯟꯖꯤꯌꯥꯗꯤ ꯄꯣꯝꯃꯛꯄꯗ ꯉꯥꯏꯔꯤ꯫ ꯃꯣꯏꯗꯤ ꯀꯃꯥꯏꯅ ꯇꯧꯔꯤꯅꯣ ꯈꯪꯗꯦ, ꯂꯣꯏ ꯁꯥꯠꯂ ꯁꯥꯠꯂꯒ ꯂꯣꯏ ꯄꯨꯊꯣꯔꯛꯑꯦ ꯃꯥꯔꯀꯦꯠꯇ ꯄꯨꯊꯣꯔꯛꯄꯁꯤꯡꯁꯦ꯫ ꯑꯗꯒꯤ ꯁꯤꯒꯤ ꯍꯥꯏꯗ꯭ꯔꯦꯟꯖꯤꯌꯥ ꯄꯥꯝꯕꯤ ꯑꯆꯧꯕꯁꯦ, ꯁꯤꯁꯦ $69꯫ ꯌꯦꯡꯉꯣ ꯇꯨ꯫ ꯐꯖꯕꯗꯤ ꯈꯨꯐꯖ ꯑꯃꯅꯤ꯫ ꯑꯗꯒꯤ ꯁꯤꯅ ꯍꯔꯤꯁ ꯐꯥꯔꯝ ꯃꯥꯔꯀꯦꯠꯀꯤ ꯐ꯭ꯔꯦꯁ ꯐ꯭ꯂꯥꯋꯔ ꯌꯣꯟꯐꯝꯅꯦ꯫ ꯑꯗꯒꯤ ꯑꯣꯔꯀꯤꯗꯁ꯫ ꯑꯗꯨ ꯁꯤꯒꯤ ꯐ꯭ꯔꯦꯁ ꯐ꯭ꯂꯥꯋꯔꯁꯤꯡꯁꯦ ꯐꯗꯤ ꯌꯥꯝ ꯐꯖꯗ꯭ꯔꯥ? ꯑꯗꯨ ꯃꯃꯜ ꯈꯨꯇꯥꯡ ꯈꯨꯇꯥꯡ ꯑꯃꯅꯤ꯫ ꯑꯩ ꯁꯝꯃꯔꯗꯗꯤ ꯑꯩꯒꯤ ꯈ꯭ꯋꯥꯏ ꯅꯨꯡꯉꯥꯏꯕ ꯍꯥꯏꯕꯕꯨ ꯑꯩꯁꯦ ꯁꯤꯒꯨꯝꯕ ꯂꯩꯁꯦ ꯂꯩꯅꯗ꯭ꯔꯁꯨ ꯌꯥꯔꯦ꯫ ꯑꯩ ꯑꯗꯨꯝ ꯒꯥꯔꯗꯦꯟꯗꯒꯤ ꯀꯛꯑ ꯀꯛꯑꯒ ꯑꯗꯨꯝ ꯁꯤꯖꯤꯟꯅꯕꯅ ꯑꯌꯥꯝꯕ ꯉꯥꯛꯇꯅꯦ꯫ ꯍꯩꯅꯧ ꯃꯇꯝꯒꯤ ꯍꯩꯅꯧꯅ ꯋꯥꯏ ꯆꯥꯏꯔꯦ, ꯌꯦꯡꯉꯨ ꯇꯨ꯫ ꯍꯩꯅꯧꯁꯤꯡꯁꯨ ꯌꯥꯝ ꯊꯨꯝꯕꯁꯨ ꯌꯥꯎꯔꯝꯃꯤ, ꯑꯗꯨꯒ ꯍꯥꯎꯔꯝꯗꯕꯁꯨ ꯌꯥꯎꯔꯝꯃꯤ ꯁꯤꯒꯨꯝꯕ ꯍꯩꯅꯧꯁꯤꯡꯁꯦ꯫ ꯑꯗꯒꯤ ꯇꯨ ꯑꯥꯗ ꯌꯦꯜꯂꯣ ꯌꯦꯜꯂꯣ ꯇꯧꯔꯒ ꯂꯩꯁꯤꯡꯁꯦ, ꯁꯤ ꯃꯣꯏꯒꯤ ꯁꯦꯜ ꯇꯧꯕ ꯄ꯭ꯔꯥꯏꯁꯇꯨꯅꯦꯕ꯫ ꯌꯦꯜꯂꯣ ꯌꯦꯜꯂꯣ ꯇꯤꯀꯦꯠ ꯃꯌꯥꯝ ꯑꯃ ꯅꯞꯄ ꯅꯞꯄ ꯂꯩꯁꯤꯡꯁꯦ꯫ ꯑꯗꯒꯤ ꯁꯤꯒꯤ ꯃꯐꯝꯁꯤꯗꯅꯦꯀꯣ, ꯐꯗꯤꯒꯣꯝꯁꯨ ꯍꯣꯡꯉꯦ꯫ ꯑꯗ ꯁꯤꯗꯩꯗ ꯃꯣꯏꯒꯤꯗ ꯌꯣꯟꯕ ꯐꯗꯤꯒꯣꯝꯁꯦ, ꯃꯄꯨꯟꯁꯦ ꯈꯨꯆꯥꯎ ꯑꯃꯅꯦ ꯍꯥꯏꯖꯥꯠꯅꯤ꯫ ꯈꯨꯆꯥꯎ ꯑꯃ, ꯈꯨꯆꯥꯎ ꯑꯃꯅꯦ꯫ ꯑꯗꯨ ꯁꯤꯒꯤ ꯇꯨ ꯁꯤꯗ ꯂꯩꯔꯦ ꯇꯨ꯫ ꯁꯤꯒꯤꯁꯤ ꯃꯄꯨꯜ ꯑꯅꯤꯗꯅꯦ $4꯫ ꯑꯅꯤ ꯂꯩꯕꯗ꯫ ꯑꯗꯣ ꯁꯤꯒꯤ ꯑꯅꯤ ꯂꯩꯕꯁꯤꯅ ꯑꯩꯒꯤ ꯍꯞꯇꯥ ꯑꯃ ꯃꯈꯥꯏ ꯑꯅꯤꯃꯨꯛ ꯑꯗꯨꯝ ꯆꯠꯅꯩ ꯍꯥꯏꯇꯥꯔꯦ, ꯁꯤꯒꯤ ꯐꯗꯤꯒꯣꯝ ꯃꯄꯨꯟ ꯑꯆꯧꯕ ꯑꯅꯤꯁꯤꯅ꯫ ꯎꯍꯩ ꯋꯥꯍꯩꯗꯤ ꯑꯩ ꯀꯌꯥ ꯂꯩꯒꯟꯗꯦ, ꯃꯄꯥꯅ ꯑꯌꯥꯝꯕ ꯂꯩꯒꯜꯂꯦ ꯎꯍꯩ ꯋꯥꯍꯩ, ꯑꯗꯒꯤ ꯁꯪꯒꯣꯝ, ꯑꯗꯒꯤ ꯀꯩꯅꯣꯒꯨꯝꯕ, ꯌꯦꯔꯨꯝꯒꯨꯝꯕ, ꯕ꯭ꯔꯦꯗꯀꯨꯝꯕ, ꯁꯤꯒꯨꯝꯕꯁꯦ ꯁꯦꯜꯗꯟꯒ ꯃꯄꯥꯒ ꯆꯠꯄꯗꯨꯅ ꯑꯌꯥꯝꯕ ꯂꯩ꯫ ꯑꯗꯒꯤ ꯑꯩꯅ ꯆꯠꯄꯗꯅ ꯂꯩꯒꯜꯂꯤꯁꯤꯅ ꯇꯣꯉꯥꯟꯕ ꯑꯃꯅꯦ ꯍꯥꯏꯇꯥꯔꯦ꯫ ꯑꯩꯅ ꯂꯩꯔꯤꯕ ꯏꯟꯁꯥꯡꯁꯤꯡꯁꯤꯅ ꯑꯩꯅ ꯄꯥꯝꯖꯕ꯫ ꯑꯩꯅ ꯄꯥꯝꯖꯕ ꯍꯥꯏꯕꯗꯤ ꯑꯩꯈꯣꯏ ꯐꯗꯤꯒꯣꯝꯒꯨꯝꯕ, ꯑꯗꯒꯤ ꯈꯔ ꯑꯩꯈꯣꯏꯒꯤ ꯃꯤꯠ, ꯑꯩꯈꯣꯏꯒꯤ ꯁꯥ ꯉꯥꯒꯨꯝꯕ, ꯁꯤꯒꯨꯝꯕꯁꯤꯅ ꯑꯌꯥꯝꯕ ꯂꯩꯒꯜꯂꯦ ꯑꯩꯅ ꯂꯩꯕꯗꯅ꯫ ꯑꯗꯒꯤ ꯍꯋꯥꯏ ꯊ꯭ꯔꯥꯛ ꯌꯥꯎꯔꯝꯃꯦ ꯉꯁꯤꯗꯤ, ꯌꯦꯡꯉꯣ꯫ ꯑꯗꯣ ꯑꯩꯒꯤ ꯚꯤꯗꯤꯑꯣꯁꯦ ꯀꯩꯅꯣ, ꯃꯈꯣꯟ ꯃꯅꯥ ꯑꯝꯇ ꯊꯣꯛꯇ꯭ꯔꯤꯁꯦ ꯀꯩꯒꯤꯅꯣ ꯍꯥꯏ ꯇꯥꯔꯗꯤ, ꯏꯁꯩ ꯌꯥꯝ ꯈꯣꯡꯉꯦ ꯁꯤꯗꯩꯗ꯫ ꯀꯣꯄꯤꯔꯥꯏꯠ ꯆꯥꯒꯗ꯭ꯔꯅ ꯑꯩ ꯃꯈꯣꯟ ꯀꯩꯀꯩ ꯀꯩꯝꯇ ꯍꯥꯄꯛꯇ꯭ꯔꯕꯅꯤ ꯁꯤꯗ꯫ ꯑꯗꯒꯤ ꯁꯤꯅ ꯁꯦꯁꯃꯤ ꯁꯤꯗ ꯌꯥꯎꯕ ꯐꯂꯥꯐꯦꯜꯅꯦ꯫ ꯑꯗꯣ ꯐꯂꯥꯐꯦꯜꯗꯁꯨ ꯄ꯭ꯂꯦꯟ ꯐꯂꯥꯐꯦꯜ ꯑꯃꯁꯨ ꯐꯪꯉꯦ, ꯁꯦꯁꯃꯤ ꯁꯤꯗ ꯌꯥꯎꯕꯁꯤ ꯍꯥꯎꯋꯦ꯫ ꯑꯗꯨꯒ ꯁꯤꯁꯤ ꯑꯣꯚꯟꯗ ꯃꯤꯅꯤꯠ 10ꯃꯨꯛ ꯑꯗꯨꯝ ꯕꯦꯛ ꯇꯧꯔꯒ ꯑꯗꯨꯝ ꯍꯃꯁꯀ ꯁꯔꯚ ꯇꯧꯕ ꯌꯥꯝ ꯍꯥꯎꯕꯅꯦ ꯁꯤꯁꯦ꯫ ꯑꯗꯒꯤ ꯁꯤꯅ ꯒꯣꯠ ꯃꯤꯠꯅꯦ꯫ ꯒꯣꯠ ꯃꯤꯠꯁꯦ 850 ꯒ꯭ꯔꯥꯝꯗ $11.50ꯅꯦ꯫ ꯐ꯭ꯔꯦꯁꯁꯨ ꯑꯣꯏ, ꯑꯗꯨꯒ ꯍꯣꯡꯁꯨ ꯍꯣꯡꯉꯦ ꯑꯦꯁꯤꯌꯟ ꯁꯣꯞꯀ ꯌꯦꯡꯅꯕꯗ꯫ ꯑꯩ ꯁꯤꯗ ꯄꯦꯀꯦꯠ ꯑꯃ ꯂꯩꯔꯛꯑꯦ꯫ ꯑꯗꯒꯤ ꯁꯤꯅ ꯆꯤꯀꯟ ꯋꯤꯡꯁꯅꯦ꯫ ꯆꯤꯀꯟ ꯋꯤꯡꯁꯁꯦ $2.99 ꯀꯦꯖꯤꯅꯦ꯫ ꯑꯗꯨꯒ ꯁꯤꯒꯤ ꯄꯦꯀꯦꯠꯁꯦ ꯁꯤꯗꯩꯗ ꯌꯥꯎꯔꯤꯁꯦ, ꯁꯤꯁꯦ 2 ꯀꯦꯖꯤꯅꯦꯕ꯫ 2 ꯀꯦꯖꯤꯁꯤꯗ $4.50 ꯁꯤꯒꯤ ꯄꯦꯀꯦꯠꯁꯦ ꯑꯣꯏꯅ ꯂꯩ ꯇꯥꯔꯗꯤ꯫ ꯑꯗꯨꯗꯨꯅ ꯑꯩ ꯄꯦꯀꯦꯠ ꯑꯃ ꯂꯩꯔꯦ꯫ ꯍꯧꯖꯤꯛ ꯍꯧꯖꯤꯛ ꯆꯥꯒꯗꯕꯗꯤ ꯅꯠꯇꯦ, ꯑꯗꯨ ꯑꯣꯏ ꯇꯥꯔꯁꯨ ꯐ꯭ꯔꯤꯖꯔꯗ ꯊꯝꯃꯒ ꯍꯞꯇꯥ ꯑꯃ ꯑꯅꯤ ꯃꯅꯨꯡꯗ ꯑꯗꯨꯝ ꯆꯥꯕ ꯌꯥꯏ꯫ ꯑꯗꯒꯤ ꯑꯩ ꯍꯧꯖꯤꯛ ꯕꯤꯁꯀꯤꯠ ꯀꯩꯀꯩ ꯌꯣꯟꯐꯝꯗꯣ ꯑꯗꯨꯗ ꯑꯃꯨꯛ ꯂꯥꯛꯑꯦ꯫ ꯀꯩꯅꯣꯗ, ꯆꯥ ꯊꯛꯄꯗ ꯁꯤꯒꯨꯝꯕ ꯄꯣꯠꯁꯤꯡꯁꯦ ꯌꯥꯎꯗ꯭ꯔꯗꯤ ꯆꯥ ꯍꯥꯎꯇꯦ, ꯅꯠꯇ꯭ꯔꯥ? ꯑꯗꯨ ꯁꯤꯒꯤ ꯕꯤꯁꯀꯤꯠꯁꯦ ꯁꯤ $5ꯅꯤ꯫ ꯆꯣꯀ꯭ꯂꯦꯠ ꯇꯪꯈꯥꯏ ꯑꯃ, ꯑꯗꯒꯤ ꯆꯣꯀ꯭ꯂꯦꯠ ꯅꯠꯇꯕ ꯇꯪꯈꯥꯏ ꯑꯃ, ꯃꯆꯦꯠ ꯃꯆꯦꯠ ꯌꯥꯟꯅꯕꯁꯤꯡꯗꯨꯅꯦ꯫ ꯑꯗꯒꯤ ꯁꯣꯝ ꯅꯥꯀꯟꯗ ꯁꯤꯁꯤꯅ ꯏꯇꯥꯂꯤꯌꯟ ꯕꯤꯁꯀꯤꯠꯁꯤꯡꯗꯨꯅꯦ꯫ ꯑꯗꯒꯤ ꯁꯤꯒꯤ ꯕꯤꯁꯀꯤꯠꯁꯦ ꯃꯈꯥꯗꯩꯁꯦ, ꯁꯤꯁꯤꯅ $3 ꯕꯤꯁꯀꯤꯠ ꯑꯃꯗ꯫ ꯁꯤꯁꯨ ꯍꯥꯎꯕꯅꯦ꯫ ꯑꯩꯈꯣꯏꯒꯤ ꯅꯠ, ꯑꯩꯈꯣꯏꯒꯤ ꯀꯩꯅꯣꯒꯨꯝꯕ, ꯀꯦꯁ꯭ꯌꯨ ꯅꯠ ꯃꯅꯝ ꯈꯔ ꯈꯔ ꯅꯝꯃꯒ ꯍꯥꯎꯕꯅꯦ ꯁꯤꯁꯦ꯫ ꯆꯥ ꯑꯉꯥꯡꯕꯒ ꯊꯛꯄ꯫ ꯑꯗꯒꯤ ꯑꯩꯁꯦ ꯉꯁꯤꯁꯦ ꯑꯊꯨꯝꯕ ꯆꯥꯅꯤꯡꯉꯛꯄ ꯅꯨꯃꯤꯠ ꯍꯥꯏꯇꯥꯔꯦꯀꯣ꯫ ꯑꯊꯨꯝꯕꯁꯦ ꯑꯩ ꯀꯌꯥꯗꯤ ꯆꯥꯒꯟꯗꯕ ꯃꯤꯅꯦ, ꯑꯗꯨ ꯑꯣꯏꯇꯥꯔꯁꯨ ꯃꯔꯛ ꯃꯔꯛꯇꯗꯤ ꯑꯗꯨꯝ ꯆꯥꯅꯤꯡꯉꯛꯑꯦ꯫ ꯑꯗꯣ ꯁꯤꯁꯦ ꯆꯤꯁ ꯀꯦꯛꯅꯦ, ꯈꯔ ꯊꯨꯝꯃꯦ ꯍꯥꯏꯇꯥꯔꯦ꯫ ꯑꯗꯣ ꯑꯩꯁꯦ ꯂꯩꯁꯤꯔꯥ ꯂꯩꯔꯣꯏꯁꯤꯔꯥꯅ ꯌꯦꯡꯉꯤꯅꯦ꯫ ꯑꯗꯣ ꯂꯩꯔꯦ ꯑꯗꯨꯝ꯫ ꯂꯩꯔꯔꯣꯏꯒꯦꯅ ꯑꯃꯨꯛ ꯆꯠꯂꯨꯔꯝꯅꯦꯕ꯫ ꯑꯗꯣ ꯍꯣꯔꯦꯟ ꯑꯃꯨꯛ ꯆꯥꯅꯤꯡꯉꯛꯑꯗꯤꯅ ꯑꯃꯨꯛ ꯍꯜꯂꯛꯑꯒ ꯑꯃꯨꯛ ꯂꯩꯔꯦ꯫ ꯑꯗꯒꯤ ꯑꯩꯅ ꯍꯧꯖꯤꯛ ꯀꯩꯅꯣꯒ, ꯀꯦꯃꯔꯟꯒ ꯁꯦꯜꯗꯟꯒꯗ ꯑꯩ ꯍꯔꯤꯁ ꯐꯥꯔꯝ ꯃꯥꯔꯀꯦꯠꯇ ꯂꯩ, ꯀꯔꯤ ꯂꯩꯔꯛꯎꯒꯦꯅ ꯍꯥꯏꯕꯗ, ꯃꯄꯥꯅ ꯕꯛꯂꯥꯋꯥ ꯂꯩꯔꯛꯎ ꯍꯥꯏ, ꯁꯤꯗ ꯚꯦꯒꯟꯒꯤ ꯕꯛꯂꯥꯋꯥꯗꯣ, ꯑꯗꯨꯏꯗꯨ ꯂꯩꯕꯤꯔꯛꯑꯣꯅ ꯍꯥꯏ꯫ ꯑꯗꯒꯤ ꯃꯆꯥꯅꯨꯄꯥꯅ ꯂꯦꯃꯟ ꯁ꯭ꯂꯥꯏꯁ ꯂꯩꯕꯤꯔꯛꯑꯣꯅ ꯍꯥꯏ꯫ ꯑꯗꯨ ꯁꯤꯁꯦ, ꯁꯤꯗꯁꯨ ꯑꯅꯤ ꯊꯣꯛꯅ ꯊꯣꯛꯑꯦ, ꯚꯦꯒꯟ ꯑꯃ, ꯚꯦꯒꯟ ꯅꯠꯇꯕ ꯑꯃ꯫ ꯁꯤꯁꯤꯅ ꯚꯦꯒꯟꯅꯦ꯫ ꯑꯗꯒꯤ ꯑꯩ ꯑꯃꯨꯛ ꯁꯦꯜꯗꯟꯒꯤ ꯆꯤꯁ ꯁ꯭ꯂꯥꯏꯁ ꯑꯩ ꯂꯦꯃꯟ ꯁ꯭ꯂꯥꯏꯁ ꯂꯩꯕ ꯆꯠꯂꯤꯅꯦ꯫ ꯌꯥꯎꯗ꯭ꯔꯕ꯭ꯔꯅ ꯈꯟꯕꯅꯦ, ꯇꯨ ꯀꯥꯔꯛꯇ ꯑꯔꯣꯏꯕꯗ ꯅꯞꯄꯒ ꯂꯩꯔꯝꯃꯤ꯫ ꯌꯥꯎꯗꯤ ꯌꯥꯎꯔꯝꯃꯦ, ꯐꯪꯉꯦ ꯇꯨ꯫ ꯁꯤꯁꯤꯅꯤ ꯂꯦꯃꯟ ꯁ꯭ꯂꯥꯏꯁ꯫ ꯃꯕꯥꯅꯤꯅ ꯑꯄꯥꯝꯕ ꯂꯩꯕꯤꯔꯛꯑꯣ ꯍꯥꯏꯕꯗꯣ ꯂꯩꯕꯤꯔꯦ꯫ ꯑꯗꯨ ꯃꯇꯥꯡꯁꯤꯗ ꯑꯩꯒꯤ ꯁꯣꯞꯄꯤꯡ ꯂꯣꯏꯔꯦ꯫ ꯑꯩ ꯍꯧꯖꯤꯛ ꯁꯤꯗꯩꯗ ꯀꯩꯅꯣꯗ, ꯂꯥꯏꯟꯗ ꯂꯦꯞꯄ ꯆꯠꯂꯤꯅꯦ ꯑꯩ ꯄꯩꯁꯥ ꯊꯤꯕꯒꯤ꯫ ꯃꯤꯒ ꯂꯥꯏꯟꯒ ꯑꯝꯇ ꯌꯥꯎꯔꯝꯗ꯭ꯔꯦ ꯉꯁꯤꯗꯤ꯫ ꯑꯗꯨꯝ ꯏꯇꯦꯟ ꯇꯦꯟ ꯂꯩꯔꯝꯃꯦ꯫ ꯑꯗꯨꯝ ꯄꯔꯞ ꯄꯔꯞ ꯑꯗꯨꯝ ꯊꯤꯗꯣꯛꯑꯒ ꯑꯩ ꯑꯗꯨꯝ ꯂꯣꯏꯔꯦ꯫ ꯑꯗꯒꯤ ꯑꯩꯅ ꯁꯤꯗ ꯊꯣꯛꯂꯛꯏꯁꯦ, ꯁꯤ ꯊꯣꯛꯂꯛꯏꯁꯤꯗ ꯑꯩꯅ ꯉꯁꯥꯏ ꯑꯩꯈꯣꯏꯒꯤ ꯀꯩꯅꯣ, ꯂꯩ ꯀꯩꯀꯩ, ꯐ꯭ꯔꯦꯁ ꯂꯩ ꯀꯩꯀꯩ ꯌꯣꯜꯍꯧꯕ ꯅꯥꯀꯟꯗꯣ, ꯑꯗꯣꯝ ꯅꯥꯀꯟꯗ ꯑꯃꯨꯛ ꯊꯣꯛꯂꯛꯑꯦꯕ꯫ ꯑꯗꯣ ꯑꯃꯨꯛ ꯀꯣꯏꯌꯦꯡ ꯌꯦꯡꯗꯅ ꯑꯃꯨꯛ ꯂꯩꯁꯤꯡꯗꯨꯗꯤ, ꯂꯩꯗꯤ ꯂꯩꯔꯛꯇꯦꯀꯣ, ꯑꯗꯨ ꯑꯣꯏꯇꯥꯔꯁꯨ ꯀꯣꯏꯌꯦꯡ ꯌꯦꯡꯗꯅ ꯀꯣꯏꯆꯠ ꯆꯠꯇꯅ ꯑꯃꯨꯛ ꯉꯥꯏꯍꯥꯛ ꯑꯃꯨꯛ ꯂꯩꯔꯛꯑꯝꯅꯦ ꯏꯊꯟꯗ꯫ ꯑꯗꯒꯤ ꯑꯩꯁꯦ ꯃꯇꯝꯁꯨ ꯊꯦꯡꯖꯤꯜꯂꯛꯑꯦ, ꯋꯥꯁꯨ ꯋꯥꯔꯦꯅ ꯑꯩꯁꯦ ꯌꯨꯝꯗ ꯑꯗꯨꯝ ꯍꯜꯂꯒꯦꯅ ꯊꯣꯛꯂꯛꯑꯦ꯫ ꯅꯨꯃꯤꯠꯁꯨ ꯇꯥꯁꯜꯂꯛꯇꯣꯔꯦ꯫ ꯌꯦꯡꯉꯨ ꯇꯨ, ꯉꯥꯏꯍꯥꯛ ꯂꯩꯔꯗꯤ ꯅꯨꯃꯤꯠ ꯇꯥꯈ꯭ꯔꯅꯤ꯫ ꯑꯗꯣ ꯍꯧꯖꯤꯛꯇꯤ ꯀꯥꯂꯦꯟꯅꯤꯅꯀꯣ, ꯃꯇꯝꯗꯤ ꯈꯔꯗꯤ ꯁꯥꯡꯉꯦ ꯍꯥꯏꯇꯥꯔꯦ꯫ ꯑꯗꯒꯤ ꯑꯣꯁꯇ꯭ꯔꯦꯂꯤꯌꯥꯗꯗꯤ ꯑꯩꯈꯣꯏ ꯀꯩꯅꯣꯁꯦ, ꯗꯦꯁꯦꯗꯤ, ꯀꯩꯅꯣꯁꯦ, ꯑꯩꯈꯣꯏꯒꯤ ꯄꯨꯡ, ꯑꯩꯈꯣꯏꯒꯤ ꯃꯇꯝꯁꯦ ꯊꯦꯡ ꯊꯦꯡꯅ ꯅꯨꯃꯤꯠ ꯇꯥꯏ ꯍꯥꯏꯇꯥꯔꯦ꯫ ꯄꯨꯡ 8:30, 9ꯗ ꯅꯨꯃꯤꯠ ꯇꯥꯔꯛꯄꯒꯤ ꯐꯤꯕꯝꯗ ꯂꯩꯔꯛꯑꯅꯤ ꯅꯨꯃꯤꯠ ꯈꯔꯅꯤ ꯂꯩꯔꯗꯤ꯫ ꯍꯧꯖꯤꯛꯄꯨꯗꯤ ꯄꯨꯡ 7, 7:30 ꯑꯗꯨꯋꯥꯏꯗ ꯇꯥꯏꯀꯣ ꯅꯨꯃꯤꯠꯁꯦ꯫ ꯑꯗꯒꯤ ꯁꯤꯁꯤꯅ ꯑꯩꯅ ꯌꯨꯝꯗ ꯍꯜꯂꯛꯄꯗ ꯃꯄꯥꯅ ꯂꯩꯔꯒ ꯂꯩꯔꯝꯃꯤꯅꯦ, ꯆꯥꯛ ꯊꯣꯡꯉꯨꯔꯅꯣꯅ꯫ ꯑꯗꯨꯅ ꯃꯥꯅ ꯚꯦꯒꯟ ꯑꯃ ꯂꯩꯔꯛꯑꯝꯃꯦ, ꯃꯥꯅ, ꯀꯦꯃꯤꯟꯅ꯫ ꯁꯤꯁꯤꯅ ꯁꯦꯜꯗꯟꯒꯤꯅꯦ, ꯁꯦꯜꯗꯟꯒꯤꯁꯤꯅ ꯄꯦꯔꯤ ꯄꯦꯔꯤ ꯆꯤꯀꯟ ꯄꯤꯖꯥꯅꯦ꯫ ꯑꯗꯒꯤ ꯑꯩꯈꯣꯏꯒꯤꯅ ꯚꯦꯒꯟꯒꯤ ꯑꯣꯏꯅ ꯂꯩꯔꯛꯑꯦ ꯍꯥꯏ ꯃꯥꯅ, ꯑꯩ ꯌꯦꯡꯍꯜꯂꯛꯀꯦꯀꯣ ꯍꯧꯖꯤꯛ꯫ ꯑꯗꯨ ꯁꯦꯜꯗꯟꯒꯤꯁꯦ ꯊꯥꯡꯗꯣꯛꯄꯤꯈ꯭ꯔꯒꯦ ꯍꯥꯏꯅ ꯑꯩ ꯃꯥꯒꯤꯁꯦ ꯊꯥꯡꯗꯣꯛꯄꯤꯈ꯭ꯔꯦ꯫ ꯑꯗꯒꯤ ꯁꯤꯁꯤꯅ ꯇꯨ ꯁꯤꯁꯤꯅ ꯚꯦꯒꯟꯒꯤꯅꯦ꯫ ꯚꯦꯒꯟꯒꯤꯁꯤꯁꯨ ꯍꯥꯎꯕꯅꯦ ꯁꯤꯁꯦ꯫ ꯁꯤꯗꯩꯗ ꯍꯥꯞꯄꯤꯕ ꯆꯤꯁꯁꯦ, ꯁꯤꯁꯦ ꯑꯩꯈꯣꯏꯒꯤ ꯃꯣꯏꯒꯤ ꯁꯣꯌꯥꯕꯤꯟ, ꯁꯣꯌꯥ ꯃꯤꯜꯛꯇꯒꯤ ꯁꯦꯝꯕ ꯆꯤꯁꯅꯦ ꯁꯤꯁꯦ꯫ ꯀꯩꯅꯣ ꯑꯝꯇ ꯅꯠꯇꯦꯕ, ꯑꯩꯈꯣꯏꯒꯤ ꯁꯪꯒꯣꯝꯗꯒꯤ ꯁꯦꯝꯕ ꯆꯤꯁꯇꯣ ꯅꯠꯇꯦꯕ꯫ ꯁꯤꯁꯨ ꯍꯥꯎꯋꯦ꯫ ꯖꯁ꯭ꯋꯥꯅ ꯁꯣꯝꯗ ꯊꯥꯡꯒꯠ ꯊꯥꯡꯒꯠꯇꯅ ꯌꯦꯡ ꯂꯩꯈ꯭ꯔꯦ꯫ ꯑꯗꯒꯤ ꯃꯄꯥꯅ ꯃꯥꯒꯤꯗꯃꯛꯇꯅꯦ ꯃꯥꯅ ꯂꯧꯈ꯭ꯔꯤꯗꯣ ꯍꯧꯖꯤꯛ꯫ ꯃꯥꯅ ꯆꯥꯅꯕ ꯅꯠꯇꯦꯕ꯫ ꯑꯗꯣ ꯁ꯭ꯋꯥꯏꯗꯩꯗ ꯑꯩ ꯅꯨꯡꯇꯤꯒꯤ ꯑꯩꯅ ꯁꯨꯃꯥꯏꯅ ꯊꯕꯛ ꯏꯪꯈꯥꯡ ꯆꯠꯄ ꯅꯨꯃꯤꯠꯇꯗꯤ ꯑꯩ ꯆꯥꯛ ꯊꯣꯡꯗꯕ ꯌꯥꯗꯦ ꯍꯥꯏꯕ ꯀꯝꯄꯜꯁꯔꯤ ꯀꯩꯝ ꯂꯩꯇꯦ꯫ ꯑꯩ ꯉꯁꯤ ꯆꯥꯛ ꯊꯣꯡꯕ ꯉꯝꯗ꯭ꯔꯦ, ꯅꯣꯏꯅ ꯊꯣꯛꯄ ꯆꯥꯖꯔꯣ ꯍꯥꯏꯔꯁꯨ ꯃꯣꯏꯅ ꯑꯗꯨꯝ ꯇꯧꯕ, ꯃꯦꯅꯦꯖ ꯇꯧꯕ ꯉꯝꯕ ꯉꯥꯛꯇꯅꯦ ꯃꯣꯏꯁꯤꯡꯁꯦ꯫ ꯑꯗꯨꯒ ꯑꯩꯗꯤ ꯅꯨꯃꯤꯠ ꯅꯣꯡ ꯅꯤꯅꯤꯒ ꯆꯥꯛꯀꯤ ꯃꯍꯨꯠ ꯁꯤꯜꯂꯒ ꯑꯇꯩ ꯑꯇꯩꯒꯗꯤ ꯈꯔ ꯆꯥꯏꯀꯣ꯫ ꯑꯗꯨ ꯑꯣꯏ ꯇꯥꯔꯁꯨ ꯃꯇꯝ ꯀꯨꯏꯅ ꯆꯥꯛ ꯌꯥꯎꯗꯅ ꯑꯩꯈꯣꯏꯒꯤ ꯑꯇꯣꯞꯄ ꯄꯣꯠꯁꯤꯡꯅ ꯃꯍꯨꯠ ꯁꯤꯜꯂꯒ ꯂꯩꯕꯗꯣ ꯑꯩ ꯉꯝꯗꯦ꯫ ꯑꯗꯣ ꯃꯕꯥꯅꯤꯗꯤ ꯑꯗꯨꯝ ꯉꯝꯃꯦ꯫ ꯑꯗꯨ ꯃꯇꯥꯡꯁꯤꯗ ꯃꯌꯥꯝꯗꯒꯤ ꯉꯁꯤꯒꯤ ꯑꯣꯏꯅꯗꯤ ꯀꯥꯏꯅꯕ ꯌꯥꯊꯪ ꯅꯤꯖꯔꯤ꯫ ꯃꯌꯥꯝꯁꯨ ꯇꯦꯛꯇ ꯀꯥꯏꯗꯅ ꯂꯩꯕ ꯑꯣꯏꯕꯤꯌꯨ ꯍꯥꯏꯅ ꯍꯥꯏꯖꯔꯤ꯫